ꯍꯧꯖꯤꯛꯇꯤ ꯈꯨꯟ ꯑꯁꯤꯗ ꯊꯣꯛꯂꯤꯕ ꯊꯧꯗꯣꯛ ꯋꯥꯊꯣꯛꯁꯤꯡꯁꯤꯒꯤ ꯍꯧꯔꯛꯐꯝ ꯑꯩ ꯂꯣꯏꯅ ꯈꯪꯂꯦ ꯍꯦꯟꯇꯥꯛ ꯃꯥꯏꯕꯅ ꯌꯣꯛꯂꯤꯕ ꯃꯥꯏꯕ ꯂꯣꯀꯦꯜꯅ ꯂꯣꯏꯔꯝꯕ ꯇꯝꯅꯂꯥꯏ ꯚꯨꯠ ꯑꯁꯤꯅ ꯏꯟꯁꯤꯜꯂꯒ ꯑꯃꯥꯡꯁꯪꯗ ꯂꯩꯔꯤꯕ ꯇꯝꯅꯂꯥꯏ ꯑꯁꯤꯅ ꯂꯩꯀꯥꯏꯒꯤ ꯃꯤ ꯑꯃꯠꯇ ꯈꯣꯡ ꯍꯥꯝꯍꯟꯗꯕꯅꯤ ꯍꯦꯟꯇꯥꯛ ꯃꯥꯏꯕꯒꯤ ꯚꯨꯠ ꯇꯝꯅꯂꯥꯏ ꯑꯁꯤ ꯈꯗꯔꯛ ꯌꯥꯝꯅ ꯍꯩꯕ ꯇꯝꯅꯂꯥꯏꯅꯤ ꯑꯃꯥꯡꯁꯪꯒꯤ ꯇꯝꯅꯂꯥꯏ ꯑꯁꯤꯅ ꯂꯩꯀꯥꯏꯒꯤ ꯃꯤ ꯂꯣꯏꯅ ꯇꯥꯟꯊꯣꯛꯈ꯭ꯔꯒ ꯃꯥꯅ ꯌꯨꯝ ꯌꯨꯝꯗ ꯆꯪꯗꯨꯅ ꯃꯤꯒꯤ ꯄꯣꯠꯆꯩ ꯍꯨꯔꯥꯜꯂꯤ ꯇꯝꯅꯂꯥꯏ ꯚꯨꯠ ꯃꯆꯥꯁꯤꯡꯗꯨꯅ ꯗꯣꯟ ꯊꯦꯟꯕꯒꯤ ꯃꯈꯣꯟ ꯃꯥꯜꯂꯤꯗ ꯇꯥꯔꯤꯕꯁꯦ ꯀꯌꯥꯗ ꯃꯊꯣꯡ ꯆꯥꯗ꯭ꯔꯤꯕꯅꯣꯅꯦ ꯁꯦ ꯃꯈꯣꯏꯅ ꯉꯁꯤ ꯑꯩꯉꯣꯟꯗ ꯎꯠꯂꯝꯂꯤꯕ ꯃꯇꯧꯁꯤ ꯀꯔꯤꯒꯨꯝꯕ ꯈꯔꯗꯤ ꯂꯩꯔꯦ ꯍꯧꯖꯤꯛꯇꯤ ꯑꯁꯦꯡꯕꯁꯤꯡꯗꯨ ꯂꯣꯏꯅ ꯈꯪꯂꯕꯅꯤꯅ ꯑꯩ ꯃꯇꯝ ꯃꯥꯡꯍꯟꯕ ꯌꯥꯗ꯭ꯔꯦ ꯂꯥꯛꯑꯣ ꯍꯩ ꯅꯨꯄꯥ ꯃꯆꯥ ꯑꯩꯈꯣꯏꯒꯤ ꯊꯕꯛ ꯈꯔ ꯂꯩꯒꯗꯧꯔꯤ ꯃꯁꯤꯒꯤ ꯇꯝꯅꯂꯥꯏ ꯑꯁꯤꯅ ꯁꯥꯎꯔꯒ ꯆꯠꯈ꯭ꯔꯤꯕꯁꯦ ꯑꯐꯕꯗꯤ ꯑꯣꯏꯔꯔꯣꯏ ꯌꯨꯝꯁꯤꯕꯨ ꯀꯅꯥ ꯂꯩꯒꯦ ꯄꯣꯁꯃꯦꯟ ꯂꯥꯛꯏꯌꯦ ꯆꯤꯊꯤ ꯄꯤꯔꯝꯒꯦ ꯑꯣ ꯈꯨꯔꯥ ꯉꯥꯏꯍꯥꯛꯇ ꯉꯥꯏꯕꯤꯔꯝꯃꯣ ꯑꯩ ꯊꯣꯔꯛꯂꯒꯦ ꯍꯣꯏ ꯍꯣꯏ ꯀꯔꯤ ꯑꯉꯥꯡꯅꯣꯅꯦ ꯑꯣꯟꯊꯣꯛꯅꯁꯨ ꯀꯨꯏꯈ꯭ꯔꯦꯗ ꯑꯣ ꯏꯕꯦꯝꯃ ꯊꯣꯔꯛꯂꯣꯅꯦ ꯑꯩꯁꯨ ꯑꯇꯩ ꯃꯐꯝꯗ ꯊꯕꯛ ꯆꯠꯀꯗꯕ ꯌꯥꯝꯅ ꯂꯩꯔꯤ ꯍꯣ ꯈꯨꯔꯥꯅ ꯌꯥꯝ ꯊꯨꯔꯗꯤ ꯆꯦꯗꯣ ꯊꯣꯡꯖꯤꯟꯗ ꯈꯔ ꯍꯦꯛ ꯊꯝꯕꯤꯔꯝꯃꯣ ꯌꯥꯔꯣꯏꯅꯦ ꯏꯕꯦꯝꯃ ꯅꯪꯒꯤ ꯁꯣꯏ ꯆꯪꯒꯅꯤ ꯅꯪ ꯊꯣꯛꯂꯛꯇꯕ ꯌꯥꯔꯣꯏꯅꯦ ꯑꯩ ꯉꯥꯏꯔꯒꯦ
Ibema, ay laihe. Se, nangi chichidu sida leire. Hari Ibema, adudi kuramu hankrage. Ningthi jana layuko. Diwali na lakpasida, nupi masa adugi, asa atak, ahaw atum, kara layraga timbirugi. Ibema, ay laihe. Ibema, nangi angkal na Diwali gi kudoloy na, nang nasana na bahay na, atum ahaw kara purakwani. Se. Do uncle, ay su uncle gini haiduna Diwali gi khudol ama layraga thamlibani. Ado uncle, nasana pijariba khudol ase yum yaudri phawba hangdoklaga yengbiganu ko. Hoi. Hari Ibema, adudi kuramu hankrage. Asigi wana loi bara loi na ye sigi na makhale na tawai singui bo ha khoyo Ay sargi mafamda request amata tawjage. Ay bu transfer tawiro sir. Ay bu mafam asida layhanbiranu. Kari tawbu yaure. Nangi kari pendaba laybagino hayu khanasidana. Nate kari maramgino nangna mafam masida thabak tawningdre haribdi. Sir, ay na chithi piba satpada. Wakong koinay duna satpa ngamdrabi nupi masama
ꯍꯦꯛ ꯍꯦꯛ ꯊꯦꯡꯅꯩ ꯗꯤꯋꯥꯂꯤ ꯀꯨꯝꯍꯩꯅ ꯂꯥꯛꯄꯗ ꯑꯩꯅ ꯃꯥꯒꯤ ꯈꯨꯗꯣꯜ ꯑꯣꯏꯅ ꯆꯥꯅꯅꯕ ꯑꯆꯥ ꯑꯊꯛ ꯈꯔ ꯄꯤꯔꯨꯏ ꯃꯗꯨꯒꯤ ꯃꯍꯨꯠꯇ ꯃꯥꯅ ꯑꯩꯒꯤꯗꯃꯛꯅꯤ ꯍꯥꯏꯗꯨꯅ ꯈꯣꯡꯎꯞ ꯑꯍꯟꯕ ꯖꯨꯔꯥ ꯑꯃ ꯄꯤꯔꯛꯈꯤ ꯃꯥꯅ ꯑꯩꯒꯤꯗꯃꯛꯅꯤ ꯍꯥꯏꯗꯨꯅ ꯈꯣꯡꯎꯞ ꯑꯃ ꯈꯨꯗꯣꯜ ꯇꯧꯔꯛꯂꯤꯕꯅꯤ ꯃꯗꯨꯒꯤ ꯃꯍꯨꯠ ꯑꯣꯏꯅ ꯑꯩꯅ ꯃꯥꯒꯤ ꯈꯨꯗꯣꯜ ꯑꯃ ꯄꯤꯐꯝ ꯊꯣꯛꯏ ꯁꯥꯔ ꯄꯤꯛꯂꯤꯕ ꯅꯨꯄꯤ ꯃꯆꯥ ꯑꯗꯨꯅ ꯑꯩꯒꯤꯗꯃꯛꯇꯅꯤ ꯈꯟꯗꯨꯅ ꯈꯣꯡꯎꯞ ꯑꯍꯟꯕ ꯖꯨꯔꯥ ꯑꯃ ꯈꯨꯗꯣꯜ ꯇꯧꯔꯛꯂꯤꯕꯅꯤꯅ ꯑꯩꯅꯁꯨ ꯃꯗꯨꯒꯤ ꯃꯍꯨꯠ ꯑꯣꯏꯅ ꯃꯥꯒꯤ ꯁꯣꯏꯅꯥꯏꯔꯕ ꯃꯈꯣꯡ ꯑꯗꯨ ꯐꯍꯟꯗꯕ ꯌꯥꯗꯦ ꯑꯩꯗꯤ ꯏꯆꯝ ꯆꯝꯕ ꯄꯣꯁꯃꯦꯟ ꯑꯃꯅꯤ ꯀꯝꯗꯧꯅ ꯑꯩꯅ ꯃꯥꯒꯤ ꯃꯈꯣꯡ ꯑꯗꯨ ꯐꯍꯟꯕ ꯉꯝꯒꯗꯧꯔꯤꯕꯅꯣ ꯁꯥꯔ ꯄꯟꯊꯧꯏ ꯄꯥꯏꯕꯨꯡꯉꯣ ꯉꯁꯤꯅ ꯀꯣꯛꯃꯥ ꯀꯣꯔꯧ ꯅꯨꯃꯤꯠꯇ ꯁꯤꯡꯎ ꯃꯊꯧ ꯈꯟꯕ ꯈꯣꯌꯨꯝ ꯃꯊꯧ ꯈꯟꯕꯕꯨ ꯄꯟꯊꯧꯒꯤꯅ ꯍꯩꯅꯥꯅ ꯇꯨꯡꯏꯟꯕꯅꯤ ꯁꯣꯏꯕ ꯂꯥꯛꯀꯗꯕ ꯄꯨꯝꯅꯃꯛ ꯇꯤꯟꯖꯥ ꯐꯠꯇꯕ ꯌꯦꯜꯂꯛꯀꯗꯕ